ꯃꯤꯌꯥꯝꯅ ꯋꯥꯔꯤ ꯑꯁꯤꯕꯨ ꯅꯨꯡꯉꯥꯏꯕꯤꯔꯕꯗꯤ ꯆꯦꯅꯦꯜ ꯑꯁꯤꯕꯨ ꯂꯥꯏꯛ, ꯁꯦꯌꯔ, ꯁꯕꯁꯀ꯭ꯔꯥꯏꯕ ꯇꯧꯕꯤꯗꯨꯅ ꯕꯦꯜ ꯑꯥꯏꯀꯟ ꯑꯁꯤꯕꯨ ꯅꯝꯕꯤꯔꯝꯃꯨ꯫ ꯃꯃꯥꯡꯉꯩꯒꯤ ꯃꯇꯝꯗ ꯖꯪꯒꯜ ꯑꯃ ꯂꯩꯔꯝꯃꯤ꯫ ꯖꯪꯒꯜ ꯑꯗꯨꯗ ꯅꯣꯡ ꯂꯦꯞꯇꯅ ꯆꯨꯕꯅ ꯃꯔꯝ ꯑꯣꯏꯔꯒ ꯎꯆꯦꯛ ꯁꯅꯥ ꯑꯃꯗꯤ ꯎꯆꯦꯛ ꯄꯤꯁꯛ ꯋꯥꯔꯤ ꯁꯥꯟꯅꯔꯝꯃꯤ꯫ "ꯏꯅꯦ ꯄꯤꯁꯛ, ꯍꯟꯗꯛ ꯁꯨꯡꯂꯦꯞ ꯂꯦꯞꯇꯅ ꯅꯨꯃꯤꯠ 3ꯅꯤ ꯆꯨꯔꯛꯂꯤꯕ ꯅꯣꯡ ꯑꯁꯦ ꯂꯦꯞꯄꯗꯤ ꯌꯥꯔꯕꯅꯤ꯫" "ꯍꯩ, ꯎꯆꯦꯛ ꯁꯅꯥ, ꯅꯪꯅ ꯍꯥꯏꯔꯤꯗꯣ ꯑꯆꯨꯝꯕꯅꯤ, ꯂꯦꯞꯄꯗꯤ ꯌꯥꯔꯕꯅꯤ꯫ ꯂꯦꯞꯇꯅ ꯆꯨꯔꯛꯂꯤꯕ ꯅꯣꯡ ꯑꯁꯤꯅ ꯈꯨꯗꯤꯡꯃꯛꯇꯅꯦ ꯑꯋꯥꯕ ꯇꯥꯔꯕꯅꯤ ꯇꯧꯔꯤꯁꯦ꯫" "ꯏꯅꯦ ꯄꯤꯁꯛ, ꯑꯩ ꯖꯪꯒꯜꯁꯦ ꯑꯃꯨꯛꯇ ꯀꯣꯏꯅ ꯌꯦꯡꯂꯨꯈꯤꯒꯦ꯫" ꯑꯁꯨꯝꯅ ꯍꯥꯏꯔꯝꯂꯒ ꯎꯆꯦꯛ ꯁꯅꯥ ꯖꯪꯒꯜ ꯂꯣꯝꯗ ꯄꯥꯏꯈꯤꯔꯝꯃꯤ꯫ ꯑꯁꯨꯝ ꯑꯁꯨꯝ ꯄꯥꯏꯔꯛꯄꯅ ꯐꯅ ꯁꯥꯡꯅ ꯄꯥꯏꯔꯛꯂꯕ ꯃꯇꯨꯡꯗ ꯍꯥꯃꯦꯡ ꯃꯆꯥ ꯑꯃ ꯎꯔꯝꯃꯤ꯫ ꯅꯣꯡꯅ ꯆꯣꯠꯄꯗꯒꯤ ꯍꯥꯃꯦꯡ ꯃꯆꯥ ꯑꯗꯨ ꯃꯁꯥ ꯊꯛ ꯊꯛ ꯅꯤꯛꯂꯝꯃꯤ꯫ "ꯍꯩꯃꯥ, ꯍꯥꯃꯦꯡ ꯃꯆꯥꯁꯤꯗꯤ ꯃꯁꯥꯁꯦ ꯊꯛ ꯊꯛ ꯅꯤꯛꯂꯦꯗꯅ, ꯃꯁꯦ ꯁꯣꯏꯗꯅ ꯃꯌꯨꯝ ꯂꯝꯕꯤ ꯃꯥꯡꯂꯝꯂꯒꯅꯤ꯫" ꯑꯗꯨꯒ ꯍꯥꯃꯦꯡ ꯃꯆꯥ ꯑꯗꯨꯒꯤ ꯃꯅꯥꯛ ꯅꯛꯅ ꯎꯈꯣꯡ ꯑꯃꯗ ꯂꯝꯍꯨꯏ ꯑꯃ ꯂꯦꯞꯇꯨꯅ ꯂꯩꯔꯤꯕ ꯑꯗꯨ ꯎꯆꯦꯛ ꯁꯅꯥꯅ ꯎꯔꯛꯂꯝꯃꯤ꯫ "ꯑꯦ, ꯃꯁꯤꯒꯤ ꯂꯝꯍꯨꯏ ꯑꯁꯤꯗꯤ ꯑꯩꯈꯣꯏ ꯖꯪꯒꯜ ꯑꯁꯤꯗꯒꯤ ꯃꯥꯟꯗꯦ, ꯑꯇꯣꯞꯄ ꯖꯪꯒꯜꯗꯒꯤ ꯃꯥꯜꯂꯤ꯫" ꯑꯁꯨꯝꯅ ꯍꯥꯏꯔꯝꯂꯒ ꯎꯆꯦꯛ ꯁꯅꯥ ꯄꯥꯏꯊꯔꯛꯂꯝꯃꯤ꯫ ꯑꯗꯨꯒ ꯂꯝꯍꯨꯏ ꯑꯗꯨꯗ ꯑꯁꯨꯝꯅ ꯍꯪꯂꯝꯃꯤ, "ꯅꯪꯕꯨ ꯀꯅꯥꯅꯣ? ꯑꯩꯈꯣꯏ ꯖꯪꯒꯜ ꯑꯁꯤꯗꯒꯤꯗꯤ ꯃꯥꯟꯗꯦ꯫ ꯑꯩꯈꯣꯏ ꯖꯪꯒꯜ ꯑꯁꯤꯒꯤ ꯁꯥ ꯎꯆꯦꯛ ꯈꯨꯗꯤꯡꯃꯛ ꯑꯩ ꯃꯁꯛ ꯈꯪꯏ꯫" "ꯅꯪꯅ ꯍꯥꯏꯔꯤꯕꯗꯣ ꯑꯆꯨꯝꯕꯅꯤ꯫ ꯑꯩ ꯖꯪꯒꯜ ꯑꯁꯤꯗꯒꯤ ꯅꯠꯇꯦ꯫ ꯖꯪꯒꯜ ꯑꯁꯦ ꯐꯥꯎꯗꯨꯅ ꯑꯁꯨꯝ ꯑꯁꯨꯝ ꯂꯥꯛꯄꯗ ꯅꯣꯡ ꯆꯨꯔꯛꯄꯗꯒꯤ ꯎꯈꯣꯡ ꯑꯁꯤꯗ ꯂꯩꯔꯝꯕꯅꯤ꯫ ꯅꯣꯡ ꯑꯁꯦ ꯍꯦꯛ ꯍꯥꯡꯕꯒ ꯑꯩ ꯆꯠꯈ꯭ꯔꯗꯧꯕꯅꯤ꯫" "ꯑꯣ, ꯐꯔꯦ ꯐꯔꯦ ꯑꯗꯨꯗꯤ꯫" ꯑꯁꯨꯝ ꯍꯥꯏꯔꯝꯂꯒ ꯎꯆꯦꯛ ꯁꯅꯥ ꯑꯗꯨ ꯍꯥꯃꯦꯡ ꯃꯆꯥ ꯑꯗꯨꯒꯤ ꯃꯅꯥꯛꯇ ꯑꯃꯨꯛ ꯆꯪꯁꯤꯟꯈꯤꯔꯝꯃꯤ꯫ ꯑꯗꯨꯒ ꯍꯥꯃꯦꯡ ꯃꯆꯥ ꯑꯗꯨꯗ ꯑꯁꯨꯝꯅ ꯍꯪꯂꯝꯃꯤ, "ꯅꯪꯕꯨ ꯁꯤꯗ ꯀꯩꯗꯧꯔꯝꯂꯤꯕꯅꯣ? ꯅꯪꯒꯤ ꯃꯃꯥꯅ ꯀꯗꯥꯏꯗ ꯆꯠꯈ꯭ꯔꯕꯒꯦ? ꯑꯗꯨꯒ ꯅꯪꯒꯤ ꯅꯃꯤꯡꯅ ꯀꯔꯤ ꯀꯧꯕꯒꯦ?" "ꯑꯩꯒꯤ ꯃꯤꯡ ꯑꯇꯣꯝꯕ ꯀꯧꯏ꯫ ꯅꯣꯡ ꯃꯔꯛ ꯑꯁꯤꯗ ꯁꯥꯟꯅꯔꯝꯕꯗꯒꯤ ꯑꯁꯨꯝ ꯑꯁꯨꯝ ꯂꯥꯛꯄꯗ ꯌꯨꯝꯒꯤ ꯃꯥꯏꯀꯩ ꯑꯗꯨꯁꯨ ꯀꯥꯎꯈ꯭ꯔꯦ꯫" ꯑꯁꯨꯝꯅ ꯍꯥꯏꯔꯝꯂꯒ ꯑꯇꯣꯝꯕ ꯑꯗꯨ ꯀꯟꯅ ꯀꯞꯈꯤꯔꯝꯃꯤ꯫ "ꯁꯦ, ꯀꯩꯁꯨꯝꯇ ꯋꯥꯒꯅꯨ, ꯑꯩꯅꯅꯦ ꯅꯪꯒꯤ ꯌꯨꯝ ꯐꯥꯎꯕ ꯊꯤꯟꯕꯤꯒꯅꯤ꯫" "ꯑꯩꯒꯤ ꯏꯃꯥꯅꯗꯤ ꯅꯣꯡ ꯃꯔꯛꯇ ꯁꯥꯟꯅꯒꯅꯨ ꯍꯥꯏꯕꯅꯤ, ꯑꯗꯨꯕꯨ ꯏꯃꯥꯅ ꯍꯥꯏꯕ ꯋꯥꯗꯣ ꯑꯩꯅ ꯂꯧꯈꯤꯗꯕꯅꯤ꯫" "ꯁꯦ ꯁꯦ, ꯍꯌꯦꯡ ꯃꯈꯩꯗꯤꯅꯦ ꯃꯃꯥꯅ ꯍꯥꯏꯕ ꯋꯥꯗꯣ ꯏꯟꯒꯗꯕꯅꯤꯀꯣ꯫ ꯆꯠꯁꯤ ꯂꯥꯛꯑꯣꯁꯦ ꯑꯩꯒ꯫" ꯑꯁꯨꯝ ꯍꯥꯏꯔꯗꯨꯅ ꯑꯇꯣꯝꯕ ꯑꯃꯗꯤ ꯎꯆꯦꯛ ꯁꯅꯥ ꯐꯅ ꯁꯥꯡꯅ ꯖꯪꯒꯜ ꯑꯗꯨꯗ ꯂꯥꯛꯂꯝꯃꯤ꯫ ꯑꯃꯔꯣꯝꯗꯅ ꯑꯇꯣꯝꯕꯒꯤ ꯃꯃꯥꯁꯨ ꯑꯇꯣꯝꯕꯕꯨ ꯊꯤꯕ ꯂꯥꯛꯂꯝꯃꯤ꯫ ꯑꯁꯨꯝꯅ ꯑꯁꯨꯝ ꯂꯥꯛꯄꯗ ꯑꯇꯣꯝꯕ ꯑꯃꯗꯤ ꯎꯆꯦꯛ ꯁꯅꯥ ꯃꯈꯣꯏ ꯊꯦꯡꯅꯔꯝꯃꯤ꯫ ꯑꯇꯣꯝꯕ, ꯅꯪ ꯉꯁꯥꯏꯗꯩ ꯀꯗꯥꯏꯗ ꯆꯠꯂꯨꯏ? ꯅꯪ ꯈꯪꯕ ꯅꯠꯇ꯭ꯔꯥ ꯑꯩꯅ ꯀꯌꯥꯝ ꯌꯥꯝꯅ ꯄꯥꯈꯠꯂꯝꯒꯅꯤ ꯅꯪ ꯂꯩꯇꯕꯗ? ꯃꯃꯥꯕꯨ ꯎꯖꯕꯗ ꯉꯝꯈꯩ ꯂꯩꯇꯅ ꯍꯔꯥꯎꯖꯔꯕ ꯑꯇꯣꯝꯕꯅ ꯑꯁꯨꯝꯅ ꯍꯥꯏꯔꯛꯏ꯫ ꯃꯃꯥ, ꯑꯩ ꯃꯊꯪꯗꯒꯤ ꯃꯃꯥꯅ ꯍꯥꯏꯕꯗꯣ ꯑꯩ ꯂꯣꯏꯅ ꯏꯟꯖꯔꯒꯦ꯫ ꯎꯆꯦꯛ ꯁꯅꯥꯅ ꯑꯇꯣꯝꯕꯒꯤ ꯃꯥꯏꯀꯩ ꯌꯦꯡꯂꯗꯨꯅ ꯑꯁꯨꯝꯅ ꯍꯥꯏꯔꯛꯏ, "ꯑꯇꯣꯝꯕ, ꯍꯧꯖꯤꯛꯇꯤ ꯅꯪꯁꯨ ꯃꯃꯥꯒ ꯌꯨꯝꯗ ꯆꯠꯂꯣꯀꯣ꯫ ꯑꯗꯨꯒꯅꯦ, ꯅꯣꯡꯁꯤꯅ ꯂꯦꯞꯇ꯭ꯔꯤꯕ ꯐꯥꯎꯕꯗꯤ ꯅꯪ ꯃꯄꯥꯟꯗ ꯊꯣꯛꯑꯒ ꯁꯥꯟꯅꯕ ꯌꯥꯗꯦꯀꯣ꯫" ꯑꯁꯨꯝꯅ ꯍꯥꯏꯔꯕ ꯃꯇꯨꯡ ꯃꯃꯥ ꯃꯆꯥ ꯄꯨꯟꯅ ꯃꯌꯨꯝ ꯃꯥꯏꯀꯩ ꯄꯥꯡꯗꯨꯅ ꯆꯠꯈꯤꯔꯝꯃꯤ꯫ ꯎꯆꯦꯛ ꯁꯅꯥꯁꯨ ꯃꯅꯦ ꯄꯤꯁꯛꯀꯤ ꯃꯅꯥꯛꯇ ꯂꯥꯛꯇꯨꯅ ꯋꯥꯔꯤ ꯄꯨꯝꯕ ꯂꯤꯗꯨꯅ ꯈꯪꯍꯜꯂꯝꯃꯤ꯫ ꯑꯗꯨꯒ ꯎꯆꯦꯛ ꯄꯤꯁꯛ ꯑꯗꯨ ꯁꯅꯥꯒꯤ ꯋꯥꯔꯤ ꯇꯥꯔꯕ ꯃꯇꯨꯡ ꯋꯥꯈꯜ ꯑꯃꯗ ꯇꯥꯎꯗꯨꯅ ꯂꯩꯔꯝꯃꯤ꯫ "ꯏꯅꯦ ꯄꯤꯁꯛ, ꯀꯔꯤ ꯇꯧꯕ ꯌꯥꯎꯔꯒꯦ ꯅꯪꯅ ꯑꯗꯨꯛ ꯌꯥꯝꯅ ꯅꯨꯡꯉꯥꯏꯇ꯭ꯔꯤꯕꯗꯨꯕꯨ?" "ꯑꯁ, ꯅꯪꯅꯅꯦ ꯉꯁꯥꯏ ꯍꯥꯏꯕ ꯂꯝꯍꯨꯏꯗꯨꯅ ꯆꯝꯖꯈ꯭ꯔꯕ ꯍꯥꯃꯦꯡ ꯃꯆꯥꯗꯨꯗ ꯐꯠꯇ ꯅꯨꯡꯗꯒꯥꯛꯇꯤ ꯊꯣꯛꯍꯟꯒꯗꯕꯗꯤ ꯅꯠꯇꯦꯀꯣ?" "ꯅꯠꯇꯦ, ꯅꯠꯇꯦ ꯏꯅꯦ꯫ ꯃꯥꯁꯨ ꯅꯣꯡꯗꯣ ꯀꯟꯃꯟꯕꯗꯨꯗ ꯎꯈꯣꯡ ꯑꯗꯨꯗꯅꯦ ꯊꯨꯞꯇꯨꯅ ꯂꯩꯔꯝꯂꯤꯕꯅꯤ꯫ ꯅꯣꯡ ꯍꯦꯛ ꯍꯥꯡꯂꯛꯄꯒ ꯃꯥꯁꯨ ꯆꯠꯆꯈꯤꯅꯤꯗ꯫" ꯃꯊꯪꯒꯤ ꯅꯨꯃꯤꯠꯅꯤ꯫ ꯎꯆꯦꯛ ꯁꯅꯥ ꯅꯨꯡꯁꯥ ꯌꯥꯏꯗꯨꯅ ꯂꯩꯔꯤꯉꯩ ꯎꯆꯦꯛ ꯊꯕꯥ ꯂꯥꯛꯇꯨꯅ ꯑꯁꯨꯝꯅ ꯍꯥꯏꯔꯛꯏ꯫ "ꯍꯩꯃꯥ, ꯏꯆꯦ ꯁꯅꯥ, ꯅꯪꯗꯤ ꯁꯤꯗ ꯐꯝꯃꯒ ꯂꯩꯔꯤꯕꯣ? ꯑꯁꯣꯝꯗꯅ ꯍꯥꯃꯦꯡ ꯃꯃꯥ ꯑꯃꯅ ꯀꯟꯅ ꯀꯟꯅ ꯀꯞꯍꯧꯔꯤ꯫" "ꯀꯔꯝꯕ ꯍꯥꯃꯦꯡꯅꯣ ꯀꯟꯅ ꯀꯟꯅ ꯀꯞꯄꯦ ꯍꯥꯏꯗꯨꯕꯣ?" "ꯈꯪꯗꯦꯗ, ꯃꯥꯒꯤ ꯃꯆꯥꯗꯣ ꯊꯤꯕ ꯌꯥꯕꯁꯨ ꯊꯤꯔꯕ ꯃꯥꯜꯂꯦ꯫ ꯍꯥꯃꯦꯡ ꯃꯃꯥꯗꯨꯅ ꯍꯥꯏꯔꯤꯁꯦ, ꯉꯔꯥꯡ ꯅꯨꯃꯤꯗꯥꯡꯗꯒꯤ ꯃꯥꯒꯤ ꯃꯆꯥꯗꯣ ꯃꯐꯝ ꯈꯪꯗꯅ ꯃꯥꯡꯈ꯭ꯔꯦ ꯁꯤꯅꯤꯅꯦ꯫" "ꯍꯩꯃꯥ, ꯀꯩꯅꯣ ꯍꯥꯏꯁꯤꯕꯣ? ꯂꯥꯛꯑꯣ, ꯑꯩꯒ ꯆꯠꯁꯤ ꯂꯥꯛꯑꯣ꯫" ꯎꯆꯦꯛ ꯊꯕꯥ ꯑꯃꯗꯤ ꯎꯆꯦꯛ ꯁꯅꯥ ꯈꯨꯗꯛꯇ ꯍꯥꯃꯦꯡ ꯃꯃꯥ ꯑꯗꯨꯒꯤ ꯃꯅꯥꯛꯇ ꯄꯥꯏꯈꯤꯔꯝꯃꯤ꯫ ꯃꯐꯝ ꯑꯗꯨ ꯌꯧꯁꯤꯜꯂꯛꯑꯕ ꯃꯇꯝꯗꯗꯤ ꯍꯥꯃꯦꯡ ꯃꯃꯥ ꯑꯗꯣ ꯑꯇꯩ ꯀꯅꯥꯁꯨ ꯑꯣꯏꯔꯝꯗ꯭ꯔꯦ, ꯑꯇꯣꯝꯕꯒꯤ ꯃꯃꯥ ꯑꯣꯏꯔꯝꯈꯤ꯫ ꯃꯅꯥꯛꯇ ꯄꯥꯏꯁꯤꯟꯗꯨꯅ ꯑꯁꯨꯝꯅ ꯍꯪꯂꯝꯃꯤ, "ꯀꯩꯗꯧꯕ ꯌꯥꯎꯔꯒꯦ ꯅꯪꯅ ꯑꯗꯨꯛ ꯀꯟꯅ ꯀꯞꯂꯤꯕꯗꯨꯕꯣ?" "ꯉꯔꯥꯡ ꯑꯩꯒ ꯌꯨꯝꯗ ꯍꯜꯂꯛꯑꯕ ꯃꯇꯨꯡ ꯅꯣꯡꯉꯥꯜꯂꯛꯄ ꯃꯇꯝꯗꯗꯤ ꯑꯇꯣꯝꯕꯗꯣ ꯂꯩꯔꯝꯗ꯭ꯔꯦ꯫ ꯑꯩꯅ ꯖꯪꯒꯜꯁꯤꯗ ꯊꯤꯕ ꯌꯥꯕꯁꯨ ꯊꯤꯔꯦ, ꯑꯗꯨꯕꯨ ꯐꯪꯕ ꯀꯧꯕꯗꯤ ꯂꯩꯇ꯭ꯔꯦ꯫" ꯅꯪ ꯄꯥꯈꯠꯀꯅꯨ, ꯑꯩ ꯍꯧꯖꯤꯛꯃꯛ ꯊꯤꯔꯨꯈꯤꯒꯦ꯫" ꯎꯆꯦꯛ ꯁꯅꯥ ꯑꯗꯨ ꯑꯇꯣꯝꯕ ꯊꯤꯕ ꯂꯥꯛꯂꯝꯃꯤ꯫ ꯑꯁꯨꯝ ꯌꯦꯡꯂꯛꯄꯗ ꯎꯈꯣꯡ ꯑꯃꯗ ꯉꯔꯥꯡꯒꯤ ꯂꯝꯍꯨꯏ ꯑꯗꯨ ꯅꯨꯡꯉꯥꯏꯅ ꯀꯨꯟꯗꯨꯅ ꯂꯩꯔꯝꯃꯤ꯫ ꯎꯆꯦꯛ ꯁꯅꯥ ꯑꯗꯨ ꯂꯝꯍꯨꯏ ꯑꯗꯨꯒꯤ ꯃꯅꯥꯛꯇ ꯄꯥꯏꯁꯤꯟꯗꯨꯅ ꯑꯁꯨꯝꯅ ꯍꯪꯂꯝꯃꯤ, "ꯅꯪꯕꯨ ꯍꯥꯃꯦꯡ ꯃꯆꯥ ꯑꯃꯒ ꯎꯕ꯭ꯔꯣ? ꯑꯗꯨꯁꯨ ꯉꯔꯥꯡ ꯅꯣꯡꯂꯛꯇ ꯂꯩꯔꯝꯕꯗꯣ?" "ꯈꯪꯗꯦ, ꯈꯪꯗꯦ꯫ ꯀꯗꯥꯏꯗꯒꯤ ꯍꯥꯃꯦꯡ ꯃꯆꯥꯅꯣ?" "ꯍꯩꯃꯥ, ꯅꯪꯕꯨ ꯉꯔꯥꯡ ꯅꯣꯡ ꯍꯥꯡꯂꯒ ꯆꯠꯂꯅꯤ ꯍꯥꯏꯔꯝꯕꯗꯥꯏꯅꯦ?" "ꯍꯣꯏꯅꯦ, ꯍꯣꯏꯅꯦ, ꯆꯠꯀꯅꯤꯅꯦ꯫ ꯅꯪꯒꯤ ꯃꯑꯣꯡ ꯑꯁꯤꯗꯤ ꯖꯪꯒꯜ ꯑꯁꯤꯒꯤ ꯅꯤꯡꯊꯧꯒ ꯃꯥꯟꯁꯤꯜꯂꯛꯑꯦ꯫ ꯑꯩꯒꯤ ꯀꯨꯁꯤꯅꯤ, ꯑꯩꯅ ꯆꯠꯅꯤꯡꯕ ꯃꯇꯝꯗ ꯆꯠꯀꯅꯤ꯫" ꯎꯆꯦꯛ ꯁꯅꯥ ꯃꯊꯃꯣꯏꯗ ꯑꯁꯨꯝꯅ ꯁꯣꯟꯖꯩ, "ꯑꯩꯗꯤ ꯃꯁꯤꯒꯤ ꯂꯝꯍꯨꯏꯁꯦ ꯌꯥꯝꯅ ꯆꯤꯡꯅꯔꯛꯑꯦꯕꯨ꯫ ꯏꯅꯤꯡꯊꯧꯗ ꯇꯥꯛꯊꯣꯛꯑꯒ ꯄꯔꯥ ꯑꯃ ꯇꯝꯍꯟꯗꯕ ꯌꯥꯗ꯭ꯔꯦ꯫" ꯎꯆꯦꯛ ꯁꯅꯥ ꯅꯤꯡꯊꯧꯒꯤ ꯃꯅꯥꯛꯇ ꯄꯥꯏꯈꯤꯔꯝꯃꯤ, ꯑꯗꯨꯒ ꯅꯤꯡꯊꯧꯗ ꯋꯥꯔꯤ ꯄꯨꯝꯕ ꯂꯤꯔꯝꯃꯤ꯫ "ꯏꯅꯤꯡꯊꯧ, ꯑꯩꯗꯤ ꯃꯁꯤꯒꯤ ꯂꯝꯍꯨꯏꯁꯦ ꯌꯥꯝꯅ ꯆꯤꯡꯅꯔꯛꯑꯦꯕꯣ꯫" ꯅꯤꯡꯊꯧꯅ ꯎꯆꯦꯛ ꯁꯅꯥꯒꯤ ꯋꯥꯗꯨ ꯇꯥꯔꯕ ꯃꯇꯨꯡꯗ ꯑꯁꯨꯝꯅ ꯍꯥꯏꯔꯛꯈꯤ꯫ "ꯑꯗꯨꯅ ꯇꯥꯛꯄꯗꯤ ꯂꯝꯍꯨꯏ ꯑꯗꯨꯅ ꯍꯥꯏꯔꯤꯕꯗꯣ ꯑꯆꯨꯝꯕꯅꯤ꯫ ꯅꯪꯒꯤ ꯍꯥꯏꯕꯕꯨ ꯃꯇꯝ ꯈꯨꯗꯤꯡꯃꯛꯇ ꯑꯩꯒꯤ ꯅꯥꯀꯣꯡ ꯑꯁꯦ ꯋꯥꯏ ꯆꯤꯜꯍꯟꯕꯁꯤ ꯈꯛꯇꯅꯤ꯫" "ꯏꯅꯤꯡꯊꯧꯅ ꯇꯥꯛꯄꯤꯔꯤꯕꯗꯨꯕꯨ ꯀꯔꯤ ꯋꯥꯅꯣ?" ꯑꯗꯨꯒ ꯅꯥꯀꯜ ꯑꯃꯔꯣꯝꯗꯒꯤ ꯂꯝꯍꯨꯏ ꯑꯗꯨꯅ ꯍꯥꯃꯦꯡ ꯃꯆꯥ ꯑꯗꯨꯕꯨ ꯄꯨꯗꯨꯅ ꯅꯤꯡꯊꯧꯒꯤ ꯃꯅꯥꯛꯇ ꯆꯪꯂꯛꯂꯝꯃꯤ꯫ ꯇꯧꯔꯤꯕ ꯃꯑꯣꯡ ꯑꯗꯨ ꯎꯔꯨꯕꯗ ꯎꯆꯦꯛ ꯁꯅꯥ ꯑꯉꯛꯄ ꯑꯃ ꯐꯥꯎꯔꯝꯃꯤ꯫ "ꯏꯅꯤꯡꯊꯧ, ꯉꯔꯥꯡꯗꯒꯤ ꯍꯥꯃꯦꯡ ꯃꯆꯥ ꯑꯁꯤ ꯊꯤꯕ ꯈꯪꯗꯦ ꯍꯥꯏꯕ ꯍꯦꯛ ꯈꯪꯂꯛꯄꯒ ꯑꯩꯁꯨ ꯊꯤꯕ ꯆꯠꯆꯈꯤ꯫ ꯑꯗꯨꯕꯨ ꯑꯩ ꯈꯪꯏ, ꯃꯁꯤꯒꯤ ꯎꯆꯦꯛ ꯁꯅꯥ ꯑꯁꯤ ꯑꯩꯒꯤ ꯃꯔꯝꯗ ꯁꯣꯏꯗꯅ ꯆꯤꯔꯣꯟ ꯇꯧꯕ ꯂꯥꯛꯀꯅꯤ ꯍꯥꯏꯕ꯫ ꯑꯗꯨꯃꯛꯅ ꯑꯩꯅ ꯍꯥꯟꯅ ꯏꯅꯤꯡꯊꯧꯗ ꯂꯣꯏꯅ ꯇꯝꯖꯔꯝꯂꯤꯕꯗꯨꯅꯤ꯫ ꯏꯅꯤꯡꯊꯧ, ꯃꯁꯤꯒꯤ ꯎꯆꯦꯛ ꯁꯅꯥ ꯑꯁꯤꯅ ꯃꯔꯝ ꯑꯣꯏꯗꯨꯅ ꯑꯇꯣꯞꯄ ꯖꯪꯒꯜꯗꯒꯤ ꯁꯥ ꯎꯆꯦꯛ ꯑꯃꯠꯇ ꯖꯪꯒꯜ ꯑꯁꯤꯗ ꯂꯥꯛꯄ ꯉꯝꯗ꯭ꯔꯤꯕꯅꯤ꯫" ꯅꯤꯡꯊꯧ ꯑꯗꯨꯅ ꯎꯆꯦꯛ ꯁꯅꯥꯔꯣꯝꯗ ꯌꯦꯡꯂꯗꯨꯅ ꯑꯁꯨꯝꯅ ꯍꯥꯏꯔꯛꯏ꯫ "ꯑꯗꯨꯒ ꯅꯪꯅ ꯍꯥꯏꯕꯗꯥꯏꯅꯦ ꯎꯆꯦꯛ ꯁꯅꯥ, ꯍꯥꯃꯦꯡ ꯃꯆꯥ ꯑꯁꯤ ꯂꯝꯍꯨꯏ ꯑꯁꯤꯅ ꯍꯥꯠꯇꯣꯛꯈ꯭ꯔꯦ ꯍꯥꯏꯅ꯫ ꯑꯗꯨꯕꯨ ꯅꯪꯅ ꯂꯥꯛꯇ꯭ꯔꯤꯉꯩ ꯃꯃꯥꯡꯗꯒꯤ ꯉꯁꯥꯏꯅ ꯍꯥꯃꯦꯡ ꯃꯆꯥ ꯑꯁꯤꯗꯤ ꯃꯥꯅ ꯄꯨꯔꯛꯈ꯭ꯔꯕꯅꯤ꯫ ꯑꯗꯨꯅ ꯅꯪ ꯍꯧꯖꯤꯛꯇꯤ ꯗꯟꯗꯤ ꯑꯣꯏꯅ ꯀꯩꯁꯨꯝꯁꯪꯗ ꯊꯝꯕ ꯇꯥꯕꯅꯤ꯫" ꯑꯁꯨꯝ ꯍꯥꯏꯔꯗꯨꯅ ꯅꯤꯡꯊꯧꯅ ꯃꯅꯥꯏꯁꯤꯡꯗ ꯌꯥꯊꯪ ꯇꯧꯈꯤꯔꯝꯃꯤ꯫ ꯎꯆꯦꯛ ꯁꯅꯥ ꯀꯩꯁꯨꯝꯁꯪꯗ ꯂꯩꯈꯤꯔꯝꯃꯤ꯫ ꯅꯤꯡꯊꯧꯅ ꯂꯝꯍꯨꯏꯒꯤ ꯃꯥꯏꯀꯩ ꯌꯦꯡꯂꯗꯨꯅ ꯑꯁꯨꯝꯅ ꯍꯥꯏꯔꯝꯃꯤ꯫ "ꯅꯪꯅ ꯖꯪꯒꯜ ꯑꯁꯤꯗ ꯂꯩꯅꯤꯡꯂꯤꯕ ꯃꯈꯩ ꯂꯩꯕ ꯌꯥꯒꯅꯤ꯫" ꯋꯥꯍꯩ ꯑꯁꯤ ꯇꯥꯕꯗ ꯍꯔꯥꯎꯔꯗꯨꯅ ꯂꯝꯍꯨꯏ ꯑꯗꯨ ꯊꯣꯛꯈꯤꯔꯝꯃꯤ꯫ ꯇꯧꯔꯤꯕ ꯃꯌꯥꯝ ꯑꯁꯤ ꯎꯆꯦꯛ ꯊꯕꯥꯅ ꯌꯦꯡꯗꯨꯅ ꯂꯩꯔꯝꯃꯤ꯫ ꯑꯗꯨꯒ ꯈꯨꯗꯛꯇ ꯎꯆꯦꯛ ꯄꯤꯁꯛꯀꯤ ꯃꯅꯥꯛ ꯇꯝꯅ ꯄꯥꯏꯗꯨꯅ ꯋꯥꯔꯤ ꯄꯨꯝꯕ ꯂꯤꯔꯝꯃꯤ꯫ ꯏꯅꯦ ꯄꯤꯁꯛ, ꯎꯄꯥꯏ ꯑꯃ ꯇꯧꯕꯤꯌꯨ꯫ ꯎꯆꯦꯛ ꯁꯅꯥꯗꯣ ꯅꯤꯡꯊꯧꯅ ꯐꯥꯖꯤꯟꯗꯨꯅ ꯀꯩꯁꯨꯝꯁꯪꯗ ꯊꯝꯈ꯭ꯔꯦ꯫ ꯎꯆꯦꯛ ꯄꯤꯁꯛ ꯋꯥꯈꯜ ꯃꯨꯟꯅ ꯈꯜꯂꯗꯨꯅ ꯑꯁꯨꯝꯅ ꯍꯥꯏꯔꯛꯏ꯫ ꯍꯣꯏꯅꯦꯍꯦ, ꯎꯆꯦꯛ ꯁꯅꯥꯅ ꯅꯣꯡꯃ ꯂꯝꯍꯨꯏ ꯑꯗꯨꯅ ꯎꯈꯣꯡ ꯑꯃꯗꯒꯤ ꯍꯥꯃꯦꯡ ꯃꯆꯥ ꯑꯗꯨꯗ ꯌꯦꯡꯗꯨꯅ ꯂꯩꯔꯝꯃꯤ ꯍꯥꯏꯕ ꯑꯗꯨꯗꯒꯤ ꯑꯩꯁꯦ ꯆꯤꯡꯅꯈ꯭ꯔꯕꯅꯤ꯫ ꯍꯣ, ꯈꯨꯗꯤꯡꯃꯛꯇꯨ ꯑꯣꯏꯗꯨꯅꯁꯨ ꯎꯄꯥꯏ ꯑꯃ ꯇꯧꯗꯕꯗꯤ ꯌꯥꯗ꯭ꯔꯦ꯫ ꯎꯆꯦꯛ ꯁꯅꯥꯕꯨ ꯀꯩꯁꯨꯝꯁꯪ ꯑꯁꯤꯗꯒꯤ ꯂꯧꯊꯣꯛꯇꯕ ꯌꯥꯗꯕꯅꯤ꯫ ꯀꯔꯤꯃꯠꯇ ꯋꯥꯒꯅꯨ, ꯑꯩꯈꯣꯏ ꯑꯅꯤ ꯍꯧꯖꯤꯛ ꯀꯔꯤꯁꯨ ꯇꯧꯒꯗꯕ ꯅꯠꯇꯦ꯫ ꯂꯝꯍꯨꯏ ꯑꯗꯨ ꯈꯛꯇꯃꯛ ꯌꯦꯡꯁꯤꯟꯒꯗꯕꯅꯤ꯫ ꯑꯗꯨꯒ ꯑꯍꯥꯟꯕꯗ ꯂꯝꯍꯨꯏ ꯑꯗꯨꯒꯤ ꯋꯥꯈꯜꯗ ꯀꯔꯤ ꯈꯜꯂꯤꯕꯅꯣ ꯍꯥꯏꯕꯗꯨꯁꯨ ꯈꯪꯗꯣꯛꯀꯗꯕꯅꯤ꯫ ꯑꯗꯨꯒ ꯃꯥꯅ ꯀꯔꯤ ꯋꯥꯈꯜ ꯈꯜꯂꯗꯨꯅ ꯖꯪꯒꯜ ꯑꯁꯤꯗ ꯂꯥꯛꯂꯤꯕ? ꯅꯨꯃꯤꯠ ꯑꯗꯨꯗꯒꯤ ꯎꯆꯦꯛ ꯄꯤꯁꯛ ꯑꯃꯗꯤ ꯎꯆꯦꯛ ꯊꯕꯥ ꯑꯅꯤꯅ ꯂꯝꯍꯨꯏ ꯑꯗꯨ ꯁꯦꯟꯅꯗꯨꯅ ꯂꯩꯕ ꯍꯧꯔꯛꯂꯝꯃꯤ꯫ ꯂꯝꯍꯨꯏ ꯑꯗꯨꯅ ꯀꯣꯏꯅ ꯖꯪꯒꯜ ꯑꯗꯨꯗ ꯆꯠꯂꯝꯃꯤ꯫ ꯑꯇꯣꯞꯄ ꯁꯥꯁꯤꯡꯒꯤ ꯃꯆꯤꯟꯖꯥꯛ ꯃꯨꯟꯗꯨꯅ ꯆꯥꯔꯝꯃꯤ꯫ ꯆꯥꯒꯦ ꯍꯥꯏꯕꯗ ꯌꯥꯔꯛꯇꯕ ꯁꯥꯁꯤꯡ ꯑꯗꯨꯗꯅ ꯅꯝꯊꯥꯛ ꯇꯧꯗꯨꯅ ꯅꯤꯡꯊꯧꯒꯤ ꯃꯔꯨꯞꯅꯤ ꯍꯥꯏꯗꯨꯅ ꯀꯤꯍꯟꯗꯨꯅ ꯆꯥꯊꯣꯛꯂꯝꯃꯤ꯫ ꯅꯣꯡꯃꯒꯤ ꯅꯨꯃꯤꯠ ꯑꯃꯗ ꯂꯝꯍꯨꯏ ꯑꯗꯨꯅ ꯑꯁꯨꯝ ꯑꯁꯨꯝ ꯂꯥꯛꯄꯗ ꯑꯇꯣꯝꯕꯒꯤ ꯃꯌꯨꯝ ꯃꯅꯥꯛ ꯌꯧꯁꯤꯜꯂꯛꯂꯝꯃꯤ꯫ ꯑꯇꯣꯝꯕꯅ ꯃꯌꯨꯝꯒꯤ ꯃꯃꯥꯡꯗ ꯁꯥꯟꯅꯗꯨꯅ ꯂꯩꯔꯤꯕ ꯑꯗꯨ ꯑꯈꯥꯕ ꯃꯤꯠꯌꯦꯡ ꯑꯃꯒ ꯂꯣꯏꯅꯅ ꯂꯝꯍꯨꯏ ꯑꯗꯨꯅ ꯑꯇꯣꯝꯕꯗ ꯌꯦꯡꯂꯝꯃꯤ꯫ ꯂꯝꯍꯨꯏ ꯑꯗꯨꯗꯤ ꯈꯪꯕ ꯅꯠꯇꯦ ꯎꯆꯦꯛ ꯄꯤꯁꯛ ꯑꯃꯗꯤ ꯎꯆꯦꯛ ꯊꯕꯥꯅ ꯁꯦꯟꯅꯔꯤ ꯍꯥꯏꯕ ꯑꯁꯤ꯫ ꯎꯆꯦꯛ ꯄꯤꯁꯛꯅ ꯎꯆꯦꯛ ꯊꯕꯥꯗ ꯑꯣꯟꯁꯤꯟꯗꯨꯅ ꯑꯁꯨꯝꯅ ꯍꯥꯏꯔꯝꯃꯤ꯫ "ꯆꯠꯂꯣ ꯊꯨꯅ, ꯍꯧꯖꯤꯛꯃꯛ ꯏꯅꯤꯡꯊꯧ ꯑꯗꯣ ꯃꯐꯝ ꯑꯁꯤꯗ ꯄꯨꯗꯨꯅ ꯂꯥꯛꯎ꯫" "ꯏꯅꯦ ꯄꯤꯁꯛ, ꯏꯅꯤꯡꯊꯧꯗꯨꯕꯨ ꯑꯩꯅ ꯍꯥꯏꯕ ꯋꯥ ꯇꯥꯒꯗ꯭ꯔꯣ?" "ꯈꯪꯗꯦ, ꯈꯪꯗꯦ꯫ ꯅꯪꯅꯅꯦ, ꯎꯄꯥꯏ ꯑꯃ ꯇꯧꯗꯨꯅ ꯄꯨꯔꯛꯀꯗꯕꯅꯤ꯫ ꯑꯩ ꯃꯁꯤꯒꯤ ꯂꯝꯍꯨꯏꯁꯦ ꯌꯥꯝꯅ ꯆꯤꯡꯅꯔꯛꯑꯦ꯫ ꯏꯅꯤꯡꯊꯧꯗꯣ ꯂꯥꯛꯇꯕ ꯁꯨꯡꯌꯥꯃꯛ ꯌꯥꯗꯕꯅꯤ ꯍꯥꯏꯌꯨ, ꯑꯔꯨꯕ ꯊꯕꯛꯅꯤ꯫" ꯎꯆꯦꯛ ꯄꯤꯁꯛꯀꯤ ꯋꯥ ꯇꯥꯔꯗꯨꯅ ꯎꯆꯦꯛ ꯊꯕꯥ ꯅꯤꯡꯊꯧꯒꯤ ꯃꯅꯥꯛ ꯇꯝꯅ ꯄꯥꯏꯈꯤꯔꯝꯃꯤ꯫ "ꯅꯪꯗꯤ ꯃꯐꯝ ꯑꯁꯤꯗ ꯀꯩꯗꯧꯕ ꯂꯥꯛꯂꯤꯕꯅꯣ, ꯊꯕꯥ?" "ꯏꯅꯤꯡꯊꯧ, ꯍꯧꯖꯤꯛꯃꯛ ꯑꯩꯒ ꯂꯣꯏꯅꯅ ꯆꯠꯇꯕ ꯌꯥꯗ꯭ꯔꯦ꯫" "ꯑꯩ ꯍꯧꯖꯤꯛꯇꯤ ꯎꯆꯦꯛꯁꯤꯡꯗ ꯊꯥꯖꯕ ꯊꯝꯗ꯭ꯔꯦ꯫" "ꯃꯨꯟꯅ ꯈꯟꯕꯤꯌꯨ, ꯏꯅꯤꯡꯊꯧ꯫ ꯃꯃꯩꯊꯪꯗ ꯏꯁꯥꯒꯤ ꯐꯤꯔꯦꯞꯅ ꯑꯔꯥꯟꯕ ꯑꯣꯏꯔꯛꯄꯁꯨ ꯀꯅꯥꯅ ꯈꯪꯕꯅꯣ?" "ꯐꯔꯦꯅꯦ, ꯐꯔꯦꯅꯦ꯫ ꯅꯪꯅ ꯑꯩꯕꯨ ꯄꯨꯗꯨꯅ ꯆꯠꯀꯗꯧꯔꯤꯕꯁꯤ ꯀꯗꯥꯏꯗꯅꯣ?" "ꯏꯅꯤꯡꯊꯧ, ꯑꯩꯍꯥꯛꯀ ꯂꯣꯏꯅꯅ ꯆꯠꯂꯁꯤ, ꯑꯗꯨꯒ ꯏꯁꯥꯒꯤ ꯏꯃꯤꯠꯃꯛꯅ ꯌꯦꯡꯕꯤꯔꯣ, ꯃꯗꯨꯗꯤ ꯑꯩꯅ ꯀꯔꯤ ꯎꯠꯄ ꯄꯥꯝꯂꯤ ꯍꯥꯏꯕꯗꯣ꯫" ꯃꯗꯨꯗꯒꯤꯗꯤ ꯎꯆꯦꯛ ꯊꯕꯥ ꯑꯃꯗꯤ ꯅꯤꯡꯊꯧꯒ ꯂꯣꯏꯅꯅ ꯉꯁꯥꯏ ꯎꯆꯦꯛ ꯄꯤꯁꯛꯅ ꯂꯩꯍꯧꯕ ꯃꯐꯝ ꯑꯗꯨꯗ ꯂꯥꯛꯂꯝꯃꯤ꯫ ꯎꯆꯦꯛ ꯄꯤꯁꯛꯅ ꯃꯈꯣꯏꯕꯨ ꯎꯖꯕ ꯃꯇꯝꯗ ꯑꯁꯨꯝꯅ ꯍꯥꯏꯔꯝꯃꯤ, "ꯎꯈꯣꯡ ꯑꯁꯤꯗ ꯂꯨꯝꯗꯨꯅ ꯂꯩꯕꯤꯌꯨ, ꯑꯗꯨꯒ ꯏꯁꯥꯒꯤ ꯃꯤꯠꯃꯛꯅ ꯌꯦꯡꯕꯤꯌꯨ꯫" ꯎꯆꯦꯛ ꯄꯤꯁꯛꯅ ꯍꯥꯏꯕꯒꯤ ꯃꯇꯨꯡ ꯏꯟꯅ ꯅꯤꯡꯊꯧ ꯎ ꯑꯗꯨꯒꯤ ꯃꯔꯨꯝꯗ ꯂꯨꯝꯗꯨꯅ ꯂꯩꯈ꯭ꯔꯦ꯫ ꯂꯝꯍꯨꯏ ꯑꯗꯨꯅ ꯍꯥꯃꯦꯡ ꯃꯆꯥ ꯑꯗꯨꯒꯤ ꯃꯅꯥꯛꯇ ꯆꯪꯁꯤꯜꯂꯗꯨꯅ ꯑꯁꯨꯝꯅ ꯍꯥꯏꯔꯛꯏ, "ꯉꯁꯤꯗꯤ ꯅꯪꯒꯤ ꯁꯥꯗꯣꯡ ꯑꯗꯣ ꯑꯣꯟꯊꯣꯛꯅꯁꯨ ꯆꯥꯅꯤꯡꯈ꯭ꯔꯦꯗ꯫" "ꯑꯗꯣꯝꯅ ꯍꯥꯏꯕꯤꯔꯤꯕꯁꯤꯕꯨ ꯀꯔꯤꯅꯣ? ꯃꯃꯥꯡ ꯑꯩꯅ ꯂꯝꯃꯥꯡꯅꯈꯤꯕ ꯃꯇꯝꯗꯗꯤ ꯁꯣꯝꯅ ꯑꯩꯕꯨ ꯏꯅꯤꯡꯊꯧꯒꯤ ꯃꯅꯥꯛꯇ ꯄꯨꯗꯨꯅ ꯂꯥꯛꯈꯤ, ꯑꯗꯨꯒ ꯏꯃꯥꯒꯤ ꯃꯅꯥꯛꯇꯁꯨ ꯊꯝꯕꯤꯔꯝꯕ ꯅꯠꯇ꯭ꯔꯥ?" "ꯍꯦ ꯂꯝꯍꯦꯟꯕ ꯍꯥꯃꯦꯡ ꯃꯆꯥ, ꯃꯗꯨꯗꯤ ꯑꯩꯒꯤ ꯂꯧꯅꯝꯅꯤ꯫ ꯑꯩ ꯈꯪꯉꯤ, ꯃꯗꯨꯗꯤ ꯎꯆꯦꯛ ꯁꯅꯥ ꯑꯁꯦ ꯖꯪꯒꯜ ꯑꯁꯤꯒꯤ ꯈ꯭ꯋꯥꯏꯗꯒꯤ ꯁꯤꯡꯕ ꯃꯊꯧꯅꯥ ꯂꯩꯕ ꯎꯆꯦꯛꯅꯤ ꯍꯥꯏꯕ꯫ ꯑꯗꯨꯅ ꯑꯩꯅ ꯃꯥꯕꯨ ꯂꯥꯟꯅ ꯎꯍꯟꯅꯕ ꯁꯤꯟꯈꯤꯕ ꯊꯧꯔꯥꯡꯁꯤꯡꯅꯤ꯫" "ꯀꯩꯅꯣ ꯇꯥꯛꯄꯤꯔꯤꯕꯁꯤꯕꯣ? ꯑꯩ ꯒ꯭ꯌꯥꯟ ꯇꯥꯕ ꯉꯝꯗ꯭ꯔꯦ꯫" "ꯅꯪꯅ ꯇꯨꯝꯂꯤꯉꯩ ꯑꯩꯅ ꯅꯪꯕꯨ ꯈꯌꯥꯠ ꯑꯁꯤꯅ ꯎꯝꯗꯨꯅ ꯑꯇꯣꯞꯄ ꯖꯪꯒꯜ ꯑꯃꯗ ꯄꯨꯗꯨꯅ ꯑꯃꯨꯛ ꯑꯩꯅ ꯅꯪꯕꯨ ꯍꯧꯗꯣꯛꯄ ꯁꯥꯈꯤꯕꯅꯤ, ꯑꯗꯨꯒ ꯏꯅꯤꯡꯊꯧꯒꯤ ꯃꯅꯥꯛꯇ ꯑꯃꯨꯛ ꯄꯨꯔꯛꯈꯤꯕꯅꯤ꯫ ꯍꯧꯖꯤꯛꯇꯤ ꯑꯄꯪꯕ ꯅꯤꯡꯊꯧ ꯑꯗꯨꯅ ꯎꯆꯦꯛ ꯁꯅꯥꯗ ꯑꯣꯏꯅ ꯂꯣꯏꯅ ꯇꯥꯏꯅꯈ꯭ꯔꯦ꯫ ꯍꯧꯖꯤꯛꯇꯤ ꯑꯩꯉꯣꯟꯗ ꯀꯔꯤꯃꯠꯇ ꯈꯨꯗꯣꯡ ꯊꯤꯕ ꯊꯣꯛꯀꯗꯕꯒꯤ ꯂꯝꯕꯤ ꯂꯩꯇ꯭ꯔꯦ꯫ ꯍꯧꯖꯤꯛꯇꯤ ꯑꯩꯅ ꯅꯪꯕꯨ ꯆꯥꯔꯕꯁꯨ ꯏꯅꯤꯡꯊꯧꯅ ꯀꯩꯗꯧꯅꯨꯡꯗꯁꯨ ꯊꯥꯖꯔꯔꯣꯏ꯫ ꯅꯪꯕꯨ ꯆꯥꯕ ꯂꯣꯏꯔꯒ ꯑꯩꯅ ꯖꯪꯒꯜ ꯑꯁꯤꯗ ꯇꯧꯅꯤꯡꯕ ꯀꯨꯁꯤ ꯇꯧꯔꯒꯅꯤ꯫" ꯑꯁꯨꯝꯅ ꯍꯥꯏꯔꯗꯨꯅ ꯂꯝꯍꯨꯏ ꯑꯗꯨꯅ ꯍꯥꯃꯦꯡ ꯃꯆꯥ ꯑꯗꯨꯒꯤ ꯃꯅꯥꯛꯇ ꯍꯥꯠꯀꯗꯧꯕꯒꯤ ꯆꯪꯁꯤꯜꯂꯝꯃꯤ꯫ ꯃꯇꯥꯡ ꯑꯁꯤꯗ ꯂꯨꯝꯗꯨꯅ ꯂꯩꯔꯝꯕ ꯅꯤꯡꯊꯧ ꯑꯗꯨꯁꯨ ꯊꯣꯛꯂꯛꯂꯝꯃꯤ꯫ ꯅꯤꯡꯊꯧ ꯊꯣꯛꯂꯛꯄ ꯎꯕꯗ ꯂꯝꯍꯨꯏ ꯑꯗꯨ ꯄꯥꯈꯠꯄꯅ ꯂꯣꯏꯔꯝꯃꯤ꯫ "ꯑꯣ, ꯑꯁꯤꯔ ꯅꯪꯒꯤ ꯂꯧꯅꯝ ꯂꯥꯡ? ꯖꯪꯒꯜ ꯑꯁꯤꯗ ꯈ꯭ꯋꯥꯏꯗꯒꯤ ꯁꯤꯡꯕ, ꯑꯩꯅꯁꯨ ꯈ꯭ꯋꯥꯏꯗꯒꯤ ꯊꯥꯖꯕ ꯎꯆꯦꯛ ꯑꯗꯨꯕꯨꯁꯨ ꯏꯁꯥꯃꯛꯅ ꯗꯟꯗꯤ ꯄꯤꯍꯜꯂꯕ? ꯑꯩꯅ ꯅꯪꯕꯨ ꯍꯤꯡꯅꯗꯤ ꯁꯨꯞꯊꯥ ꯊꯥꯗꯣꯛꯂꯔꯣꯏ꯫" ꯑꯁꯨꯝꯅ ꯍꯥꯏꯔꯝꯂꯒ ꯅꯤꯡꯊꯧ ꯑꯗꯨꯅ ꯆꯣꯡꯁꯤꯟꯗꯨꯅ ꯂꯝꯍꯨꯏ ꯑꯗꯨꯕꯨ ꯍꯥꯠꯇꯣꯛꯈꯤꯔꯝꯃꯤ꯫ ꯅꯤꯡꯊꯧ ꯑꯗꯨꯅ ꯎꯆꯦꯛ ꯄꯤꯁꯛꯂꯣꯝꯗ ꯌꯦꯡꯂꯒ ꯑꯁꯨꯝꯅ ꯍꯥꯏꯔꯛꯈꯤ, "ꯏꯅꯦ ꯄꯤꯁꯛ, ꯑꯩ ꯌꯥꯝꯅ ꯂꯥꯟꯈ꯭ꯔꯦ ꯅꯈꯣꯏꯗ, ꯑꯩꯕꯨ ꯑꯃꯨꯛꯇ ꯉꯥꯛꯄꯤꯌꯨ꯫" "ꯀꯔꯤꯁꯨ ꯑꯀꯥꯏꯕ ꯂꯩꯇꯦꯗ ꯏꯅꯤꯡꯊꯧꯒꯤꯗꯤ꯫ ꯃꯁꯤꯒꯤ ꯂꯝꯍꯨꯏ ꯑꯁꯤꯅ ꯐꯠꯇ ꯂꯧꯁꯤꯡ ꯍꯩꯕ ꯑꯣꯏꯕꯅ ꯃꯥꯅ ꯏꯅꯤꯡꯊꯧꯕꯨ ꯃꯤꯇ꯭ꯔꯪ ꯇꯧꯕꯗꯒꯤ ꯊꯣꯛꯈꯤꯕ ꯉꯥꯛꯇꯅꯤ꯫" ꯃꯁꯤꯒꯤ ꯃꯇꯨꯡꯗ ꯅꯤꯡꯊꯧ ꯑꯗꯨꯅ ꯎꯆꯦꯛ ꯁꯅꯥꯕꯨ ꯊꯥꯗꯣꯛꯈꯤ꯫ ꯑꯁꯨꯝꯅ ꯅꯤꯡꯊꯧ ꯑꯃꯗꯤ ꯎꯆꯦꯛꯁꯤꯡ ꯑꯗꯨ ꯅꯨꯡꯉꯥꯏꯅ ꯖꯪꯒꯜ ꯑꯗꯨꯗ ꯍꯥꯟꯅꯒꯨꯝ ꯄꯥꯟꯗꯨꯅ ꯅꯨꯡꯁꯤ ꯆꯥꯟꯅꯅ ꯂꯩꯈꯤꯔꯝꯃꯤ꯫